ꯃꯤꯇꯩꯕꯨ ꯑꯔꯥꯟꯕ ꯇꯥꯍꯟꯅꯕ ꯈꯨꯖꯜ ꯊꯧꯔꯥꯡ ꯆꯠꯊꯔꯤꯕꯒꯤ ꯃꯥꯌꯣꯛꯇ ꯃꯅꯤꯄꯨꯔ ꯃꯤꯌꯥꯝ ꯄꯨꯟꯅ ꯑꯃꯠꯇ ꯑꯣꯏꯅ ꯂꯦꯞꯇꯨꯅ ꯈꯣꯡꯖꯪ ꯑꯗꯨ ꯆꯪꯁꯤꯟꯈꯤꯕꯅꯤ꯫ ꯆꯨꯝꯃꯤ ꯂꯥꯜꯂꯤ ꯈꯪꯗꯕ ꯑꯣꯗꯤꯑꯣ ꯔꯦꯀꯣꯔꯗꯤꯡ ꯑꯃ ꯎꯠ-ꯋꯥꯏ ꯑꯣꯏꯅ ꯆꯥꯏꯊꯣꯛꯂꯒ ꯃꯤꯇꯩ ꯃꯌꯥꯝꯕꯨ ꯂꯥꯟꯅ ꯁꯟꯗꯣꯛꯅꯕ ꯍꯣꯠꯅꯕꯕꯨ ꯌꯥꯅꯤꯡꯗꯕ ꯃꯤꯌꯥꯝꯅ ꯐꯣꯡꯗꯣꯛꯈ꯭ꯔꯦ꯫ ꯃꯅꯤꯄꯨꯔꯒꯤ ꯉꯝꯈꯩ ꯀꯥꯏꯕ ꯌꯥꯔꯣꯏ ꯃꯤꯇꯣꯞ ꯀꯨꯀꯤ ꯇꯦꯔꯣꯔꯤꯁꯠꯀ ꯏꯟꯗꯤꯌꯥꯒ ꯆꯠꯊꯔꯤꯕ ꯁꯨ ꯈꯨꯗꯛꯇ ꯍꯟꯗꯣꯛꯎ, ꯃꯤꯇꯩꯗ ꯁ꯭ꯇ ꯁ꯭ꯇꯦꯇꯁ ꯄꯤꯌꯨ, ꯃꯤꯇꯣꯞ ꯀꯨꯀꯤꯗꯒꯤ ꯁ꯭ꯇ ꯂꯧꯊꯣꯛꯎ ꯍꯥꯏꯕ ꯗꯤꯃꯥꯟꯗ ꯃꯤꯌꯥꯝꯅ ꯁꯤꯟꯊꯥ ꯂꯦꯞꯇꯨꯅ ꯋꯥꯀꯠ ꯃꯤꯐꯝ ꯄꯥꯡꯊꯣꯛꯈꯤ ꯑꯃꯗꯤ ꯑꯅꯥ ꯂꯥꯌꯦꯡ ꯂꯥꯏꯅꯤꯡ ꯂꯥꯏꯁꯣꯜꯒꯤ ꯊꯕꯛ ꯅꯠꯇꯕ ꯑꯃꯠꯇ ꯄꯥꯡꯊꯣꯛꯈꯤꯗ꯭ꯔꯦ꯫ ꯀꯩꯊꯦꯜ ꯗꯨꯀꯥꯟ ꯄꯨꯝꯕ ꯊꯣꯡ ꯂꯣꯟꯗꯨꯅ ꯈꯣꯡꯖꯪ ꯆꯠꯊꯈ꯭ꯔꯦ꯫ ꯃꯤꯇꯩꯕꯨ ꯑꯔꯥꯟꯕ ꯇꯥꯍꯟꯅꯕ ꯈꯨꯖꯜ ꯊꯧꯔꯥꯡ ꯆꯠꯊꯔꯤꯕꯒꯤ ꯃꯥꯌꯣꯛꯇ ꯃꯅꯤꯄꯨꯔ ꯃꯤꯌꯥꯝ ꯄꯨꯟꯅ ꯑꯃꯠꯇ ꯑꯣꯏನ leptuna ꯈꯣꯡꯖꯪ ꯑꯗꯨ ꯆꯪꯁꯤꯟꯈꯤꯕꯅꯤ꯫ ꯆꯨꯝꯃꯤ ꯂꯥꯜꯂꯤ ꯈꯪꯗꯕ ꯑꯣꯗꯤꯑꯣ ꯔꯦꯀꯣꯔꯗꯤꯡ ꯑꯃ ꯎꯠ-ꯋꯥꯏ ꯑꯣꯏꯅ ꯆꯥꯏꯊꯣꯛꯂꯒ ꯃꯤꯇꯩ ꯃꯌꯥꯝꯕꯨ ꯂꯥꯟꯅ ꯁꯟꯗꯣꯛꯅꯕ ꯍꯣꯠꯅꯕꯕꯨ ꯌꯥꯅꯤꯡꯗꯕ ꯃꯤꯌꯥꯝꯅ ꯐꯣꯡꯗꯣꯛꯈ꯭ꯔꯦ꯫ ꯃꯅꯤꯄꯨꯔꯒꯤ ꯉꯝꯈꯩ ꯀꯥꯏꯕ ꯌꯥꯔꯣꯏ ꯃꯤꯇꯣꯞ ꯀꯨꯀꯤ ꯇꯦꯔꯣꯔꯤꯁꯠꯀ ꯏꯟꯗꯤꯌꯥꯒ ꯆꯠꯊꯔꯤꯕ ꯁꯨ ꯈꯨꯗꯛꯇ ꯍꯟꯗꯣꯛꯎ, ꯃꯤꯇꯩꯗ ꯁ꯭ꯇ ꯁ꯭ꯇꯦꯇꯁ ꯄꯤꯌꯨ, ꯃꯤꯇꯣꯞ ꯀꯨꯀꯤꯗꯒꯤ ꯁ꯭ꯇ ꯂꯧꯊꯣꯛꯎ ꯍꯥꯏꯕ ꯗꯤꯃꯥꯟꯗ ꯃꯤꯌꯥꯝꯅ ꯁꯤꯟꯊꯥ ꯂꯦꯞꯇꯨꯅ ꯋꯥꯀꯠ ꯃꯤꯐꯝ ꯄꯥꯡꯊꯣꯛꯈꯤ ꯑꯃꯗꯤ ꯑꯅꯥ ꯂꯥꯌꯦꯡ ꯂꯥꯏꯅꯤꯡ ꯂꯥꯏꯁꯣꯜꯒꯤ ꯊꯕꯛ ꯅꯠꯇꯕ ꯑꯃꯠꯇ ꯄꯥꯡꯊꯣꯛꯈꯤꯗ꯭ꯔꯦ꯫ ꯀꯩꯊꯦꯜ ꯗꯨꯀꯥꯟ ꯄꯨꯝꯕ ꯊꯣꯡ ꯂꯣꯟꯗꯨꯅ ꯈꯣꯡꯖꯪ ꯆꯠꯊꯈ꯭ꯔꯦ꯫